ꯃꯥ ꯐꯥꯖꯜꯂꯣ ꯍꯣꯏ꯫ ꯐꯥꯗꯕ ꯁꯨꯛꯌꯥ ꯌꯥꯗ꯭ꯔꯦ꯫ ꯀꯩꯅꯣ ꯇꯥꯃꯣ? I love you. ꯅꯣꯏꯅꯤ ꯌꯦꯛꯇꯤ ꯊꯣꯛꯅꯗ꯭ꯔꯦꯍꯦ꯫ ꯍꯥ? ꯀꯩꯅꯣ ꯍꯥꯏꯁꯤꯕꯣ? ꯄꯥꯏꯔꯤꯕ ꯈꯨꯖꯤꯡ ꯑꯁꯦ ꯄꯨꯟꯁꯤꯒꯤ ꯊꯥꯗꯣꯛꯂꯔꯣꯏꯗꯕꯅꯤ꯫ ꯅꯪꯅ ꯀꯂꯛꯆꯔꯤꯕ ꯂꯂꯩꯕꯤꯒꯤ ꯐꯖꯔꯕ ꯃꯥꯏꯊꯣꯡ, ꯇꯉꯥꯡꯂꯕꯤ ꯆꯤꯝꯕꯥꯜ, ꯆꯣꯏꯖꯥꯏꯅꯔꯤꯕ ꯁꯝꯂꯥꯡ ꯑꯁꯦ ꯄꯨꯝꯅꯃꯛꯁꯤꯒꯤ ꯃꯄꯨꯗꯤ ꯑꯜꯕꯥꯠꯅꯤ꯫ ꯃꯪꯂꯥꯟ ꯅꯠꯇꯦ, ꯇꯥꯏꯕꯪꯒꯨꯝꯅ ꯃꯪꯂꯥꯟꯅꯤ ꯃꯪꯂꯥꯟ꯫ ꯁꯤꯒꯤ ꯅꯠꯁꯦ ꯈꯔ ꯀꯣꯝꯕ꯭ꯔꯥ? ꯄꯛꯇꯕꯗꯣ ꯌꯥꯝꯅ꯫ ꯅꯁꯥꯅꯒ ꯂꯦꯝꯖꯕꯒ ꯁꯥꯔꯗꯅ꯫ ꯑꯩ ꯏ ꯀꯥꯔꯛꯇꯅ ꯅꯣꯏꯗ ꯌꯥꯎ ꯏꯟꯖꯟꯖꯔꯛꯀꯅꯤꯀꯣ꯫ ꯂꯩꯁꯥꯕꯤ ꯕꯦꯔꯤ ꯃꯅꯝ ꯅꯝꯕ ꯀꯣꯛꯊꯣꯡ ꯑꯃ ꯂꯩꯔꯝꯅꯤꯅꯦ꯫ ꯃꯥꯏ ꯃꯥꯏ ꯕꯦꯒꯇꯨ ꯆꯦꯛ ꯇꯧꯔꯨꯔꯗꯤ ꯇꯂꯞꯋꯣ ꯁꯥꯖꯟꯋꯣ ꯀꯣꯛꯊꯣꯡ ꯑꯃ ꯌꯥꯎꯔꯝꯒꯅꯤ꯫ ꯉꯁꯤ ꯏꯃꯥꯅ ꯅꯉꯣꯟꯗ ꯁꯤꯕꯤꯔꯤꯕ ꯈꯨꯗꯣꯞꯁꯦ ꯍꯌꯦꯡ ꯅꯪꯒꯤ ꯅꯆꯥꯅꯨꯄꯥꯒꯤ ꯅꯨꯄꯤꯗ, ꯅꯃꯧ ꯅꯨꯄꯤꯗ ꯑꯃꯨꯛ ꯁꯤꯟꯅꯧꯀꯣ꯫ ꯅꯪꯅ ꯆꯩꯅꯤꯡꯕꯇ ꯆꯩꯕ, ꯉꯥꯡꯅꯤꯡꯕꯗ ꯉꯥꯡꯕꯗꯣ ꯑꯩ ꯀꯥꯏꯔꯝꯃꯣꯏ ꯈꯟꯕ꯭ꯔꯣ? ꯅꯨꯄꯥ ꯑꯩꯈꯣꯏꯁꯨ ꯊꯃꯣꯏ ꯄꯥꯜꯂꯤꯕꯅꯦ꯫ ꯑꯁꯨꯛ ꯐꯖꯕ ꯃꯐꯝꯁꯤꯗ ꯅꯪꯅ ꯑꯩꯕꯨ ꯄꯣꯔꯛꯏꯁꯤꯕꯨ ꯑꯩꯉꯣꯟꯗ ꯑꯃꯨꯛ ꯑꯣꯟꯁꯟꯅꯕ꯭ꯔꯣ? ꯑꯁ꯫ ꯑꯁ, ꯅꯨꯡꯉꯥꯏꯕ ꯋꯥꯔꯤ ꯇꯧꯁꯤꯁꯦ꯫ ꯔꯣꯃꯥꯟꯇꯤꯛ ꯃꯨꯗ ꯈꯤꯇꯁꯨ ꯁꯥꯒꯠꯂꯣ꯫ ꯉꯁꯤꯁꯨ ꯑꯩꯒꯤ ꯃꯤꯠꯁꯤꯗ ꯅꯪꯕꯨ ꯑꯩꯒꯤ ꯂꯂꯩꯕꯤ ꯑꯣꯏꯅ ꯎꯔꯤꯌꯦ꯫ ꯅꯠꯇꯦ, ꯑꯩ ꯅꯪꯒꯤ ꯂꯂꯩꯕꯤ ꯅꯠꯇꯦ꯫ ꯅꯪꯒꯤ ꯂꯂꯩꯕꯤꯗꯤ ꯁꯤꯈ꯭ꯔꯦ꯫ ꯗꯥꯕꯨ ꯊꯥꯗꯣꯛꯇꯨꯅ ꯏꯃꯨꯡꯁꯤꯕꯨ ꯂꯩꯈꯥ ꯇꯥꯅꯕ ꯑꯩ ꯀꯩꯗꯧꯅꯨꯡꯗꯁꯨ ꯇꯧꯔꯣꯏꯌꯦ꯫ ꯑꯩꯕꯨ ꯊꯥꯖꯕꯤꯌꯨ꯫ ꯑꯩꯗꯤ ꯆꯨꯝꯅ ꯍꯥꯏꯕꯅꯦ꯫ ꯀꯩꯒꯤꯅꯣ ꯅꯪꯅ ꯁꯤꯔꯤꯌꯁ ꯌꯥꯝ ꯑꯣꯏꯔꯤꯗꯤ? ꯁꯦ, ꯁꯦ, ꯀꯞꯀꯅꯨ, ꯀꯞꯀꯅꯨ, ꯇꯣ꯫ ꯀꯞꯅꯕ ꯅꯠꯇꯦ꯫